ꯑꯩꯗꯤ ꯄꯥꯈꯪ ꯁꯥꯔꯤꯅꯤ, ꯑꯩꯗꯤ ꯄꯥꯈꯪ ꯁꯥꯔꯤꯅꯤ, ꯇꯥꯂꯣꯏ ꯇꯨꯂꯣꯏ ꯇꯝꯖꯗ꯭ꯔꯤ, ꯇꯥꯂꯣꯏ ꯇꯨꯂꯣꯏ ꯇꯝꯖꯗ꯭ꯔꯤ꯫ ꯍꯦ, ꯉꯥꯃꯨꯛ! ꯆꯦꯆꯦ ꯇꯥꯃꯣ! ꯆꯦꯆꯦ ꯇꯥꯃꯣꯒ ꯍꯥꯏꯔꯗꯅ꯫ ꯊꯕꯛ ꯉꯟꯅ ꯆꯠꯀꯅꯤ, ꯁꯪꯒꯣꯝ ꯒ꯭ꯂꯥꯁ ꯑꯃ ꯁꯦꯝꯃꯛꯎ ꯍꯥꯏꯔꯒ ꯃꯣꯟꯗ꯭ꯔꯪꯒꯁꯨ ꯁꯥꯟꯅꯗꯅ꯫ ꯃꯁꯛꯅꯦꯅ ꯈꯔ ꯐꯖꯔꯗꯤ ꯐꯩ ꯍꯥꯏꯕꯨ ꯍꯥꯞꯂꯦꯟꯗ ꯇꯥꯕ ꯃꯃꯤ ꯍꯦꯛ ꯃꯥꯜꯂꯗꯅ꯫ ꯑꯁ, ꯅꯪꯅꯕ ꯁꯦꯝꯒꯦ ꯇꯧꯔꯤꯅꯤ, ꯀꯩꯗꯧꯔꯒꯦ? ꯅꯪꯒꯤ ꯈꯪꯂꯥꯎ ꯂꯥꯎꯕꯗꯣ ꯇꯧꯔꯛꯀꯅꯨ, ꯆꯦꯆꯦ ꯇꯥꯃꯣ꯫ ꯀꯔꯤ? ꯆꯦꯆꯦ ꯇꯥꯃꯣ ꯍꯥꯏꯗꯤ ꯀꯩꯅꯣ? ꯑꯣꯏꯔꯤꯕꯅꯅꯦ ꯆꯦꯆꯦ, ꯃꯥꯜꯂꯤꯕꯅꯅꯦ ꯇꯥꯃꯣ, ꯑꯅꯤꯃꯛꯅ ꯁꯨꯞꯆꯤꯟꯖꯔꯒꯅꯦ ꯆꯦꯆꯦ ꯇꯥꯃꯣ꯫ ꯑꯗꯣ ꯅꯪꯗꯤ ꯏꯟꯗꯣꯟ ꯈꯨꯔꯥ ꯇꯥꯔꯦꯅꯦ꯫ ꯁꯛꯇꯥꯃꯛꯅꯦ ꯂꯤꯊꯔꯛꯂꯕ ꯈꯨꯔꯥꯒꯤ ꯁꯛꯇꯝ ꯇꯧꯊꯣꯔꯛꯄꯗꯅ ꯎꯆꯜ ꯁꯨꯗꯕꯤ ꯏꯟꯗꯣꯟꯒꯤ ꯁꯛꯇꯝ꯫ ꯍꯩꯕꯨ, ꯅꯪꯅꯅꯦ ꯊꯥꯒꯠꯄꯤꯕꯁꯦꯅ ꯄꯪꯊꯥꯗ ꯊꯥꯒꯠꯄꯤꯔꯦ꯫ ꯍꯦ, ꯅꯪꯅ ꯏꯃꯨꯡꯗ ꯄꯥꯔꯃꯦꯅꯦꯟ ꯇꯥꯅ ꯂꯩꯕ ꯂꯩꯇꯕ ꯍꯥꯏꯔꯤꯁꯦ ꯇ꯭ꯔꯥꯐꯤꯛ ꯄꯨꯂꯤꯁ ꯅꯣꯌꯣꯟ ꯑꯩꯒꯤ ꯃꯈꯥꯗ ꯄꯣꯟꯕꯅꯤꯀꯣ꯫ You understand? Understand, understand.